ꯔꯥꯖ꯭ꯌꯄꯥꯜꯒꯤ ꯋꯥꯔꯣꯜꯒ ꯂꯣꯏꯅꯅ ꯁꯤꯇꯤꯡ 13 ꯂꯩꯒꯗꯕ 11ꯁꯨꯕ ꯃꯅꯤꯄꯨꯔ ꯕꯤꯙꯥꯟ ꯁꯚꯥꯒꯤ ꯕꯖꯦꯠ ꯃꯤꯐꯝ ꯉꯁꯤꯗꯒꯤ ꯍꯧꯈ꯭ꯔꯦ꯫ ꯉꯁꯤꯒꯤ ꯃꯤꯐꯝꯗ ꯁꯚꯥꯒꯤ ꯃꯔꯨ ꯑꯣꯏꯕ ꯑꯣꯏꯈꯤꯕꯗꯤ ꯄꯨꯡ 1ꯒ ꯃꯤꯅꯤꯠ 26 ꯆꯪꯅ ꯄꯤꯈꯤꯕ ꯔꯥꯖ꯭ꯌꯄꯥꯜꯒꯤ ꯋꯥꯔꯣꯜ, ꯒꯚꯔꯅꯔꯒꯤ ꯋꯥꯔꯣꯜꯒꯤ ꯃꯣꯁꯟ ꯑꯣꯐ thanks, ꯔꯨꯂꯤꯡꯒꯤ ꯄꯤ ꯁꯔꯠꯆꯟꯗ꯭ꯔ ꯑꯃꯗꯤ ꯑꯦꯁ ꯔꯟꯖꯟꯅ ꯄ꯭ꯔꯣꯄꯣꯁ ꯑꯃꯗꯤ ꯁꯦꯀꯟꯗꯔ ꯑꯣꯏꯗꯨꯅ ꯁꯚꯥꯗ ꯃꯨꯚ ꯇꯧꯈꯤꯕ ꯑꯃꯗꯤ ꯍꯥꯎꯁꯀꯤ ꯂꯨꯆꯤꯡꯕꯁꯨ ꯑꯣꯏꯔꯤꯕ ꯁ꯭ꯔꯤ ꯑꯦꯟ ꯕꯤꯔꯦꯟ ꯁꯤꯡꯍꯅ ꯕꯤꯖꯤꯅꯦꯁ ꯑꯦꯗꯚꯥꯏꯖꯔꯤ ꯀꯃꯤꯇꯤ 2021ꯒꯤ 15ꯁꯨꯕ ꯔꯤꯄꯣꯔꯠ ꯁꯚꯥꯗ ꯊꯝꯈꯤꯕꯅ ꯉꯁꯤꯒꯤ ꯃꯔꯨ ꯑꯣꯏꯕ ꯑꯣꯏꯈꯤ꯫ ꯉꯁꯤ ꯑꯌꯨꯛ ꯄꯨꯡ 11 ꯍꯦꯛ ꯇꯥꯔꯛꯄꯗꯒꯤ ꯔꯥꯖ꯭ꯌꯄꯥꯜꯅ ꯇꯣꯉꯥꯟ ꯇꯣꯉꯥꯟꯕ ꯍꯤꯔꯝꯁꯤꯡꯗ ꯄꯨꯡ 1 ꯃꯤꯅꯤꯠ 26 ꯆꯨꯞꯅ ꯃꯍꯥꯛꯀꯤ ꯋꯥꯔꯣꯜ ꯄꯤꯔꯗꯨꯅ ꯀꯣꯚꯤꯗ-19 ꯂꯥꯏꯆꯠ ꯑꯃꯗꯤ ꯏꯔꯣꯝꯗꯣꯝ ꯂꯦꯞꯆꯕꯒꯤ ꯍꯥꯏꯕꯁꯤꯒꯤ ꯐꯣꯡꯗꯣꯛꯈꯤꯕ ꯋꯥꯔꯣꯜꯗ ꯔꯥꯖ꯭ꯌꯄꯥꯜꯅ ꯍꯥꯏꯈ꯭ꯔꯦ, ꯏꯪ 2020ꯒꯤ ꯖꯅꯋꯥꯔꯤ 9ꯗ ꯋꯥꯔꯜꯗ ꯍꯦꯜꯊ ꯑꯣꯔꯒꯅꯥꯏꯖꯦꯁꯟꯅ ꯆꯥꯏꯅꯥꯒꯤ ꯋꯨꯍꯥꯟꯗ ꯀꯣꯔꯣꯅꯥ ꯚꯥꯏꯔꯁꯀ ꯃꯔꯤ ꯂꯩꯅꯕ ꯅ꯭ꯌꯨꯃꯣꯅꯤꯌꯥꯒꯤ ꯃꯁꯛ ꯃꯑꯣꯡ ꯈꯪꯗ꯭ꯔꯤꯕ ꯂꯥꯏꯅꯥ ꯑꯃ ꯂꯩꯔꯦ ꯍꯥꯏꯅ ꯂꯥꯎꯊꯣꯛꯈ꯭ꯔꯕ ꯃꯇꯨꯡ, ꯊꯦꯡꯊꯕ ꯇꯧꯗꯅ ꯑꯩꯍꯥꯛꯀꯤ ꯁꯔꯀꯥꯔ ꯑꯁꯤꯅ ꯏꯝꯐꯥꯜ ꯑꯦꯌꯥꯔꯄꯣꯔꯠꯇ ꯏꯟꯇꯔꯅꯦꯁꯅꯦꯜ ꯐ꯭ꯂꯥꯏꯠꯁꯤꯡ ꯂꯩꯇ꯭ꯔꯕꯁꯨ, ꯖꯅꯋꯥꯔꯤ 18ꯗꯒꯤ ꯍꯧꯅ ꯐ꯭ꯂꯥꯏꯠꯇ ꯂꯥꯛꯄ ꯄꯦꯁꯦꯟꯖꯔꯁꯤꯡ ꯁ꯭ꯀ꯭ꯔꯤꯅꯤꯡ ꯇꯧꯕ ꯍꯧꯍꯟꯈꯤ꯫ ꯚꯥꯔꯠꯇ ꯀꯣꯚꯤꯗ-19ꯒꯤ ꯑꯍꯥꯟꯕ ꯀꯦꯁ ꯖꯅꯋꯥꯔꯤ 30ꯗ ꯊꯦꯡꯅꯈꯤ꯫ ꯀꯪꯐꯥꯜꯒꯤ ꯂꯝꯕꯤꯗ ꯆꯪꯂꯛꯄꯁꯤꯡ ꯃꯥꯎ ꯑꯃꯗꯤ ꯖꯤꯔꯤꯕꯥꯝꯗ ꯍꯥꯡꯗꯨꯅ ꯊꯝꯕ ꯑꯦꯟꯇ꯭ꯔꯤ ꯄꯣꯏꯟꯠꯁꯤꯡꯗ ꯖꯅꯋꯥꯔꯤ 31ꯗꯒꯤ ꯁ꯭ꯀ꯭ꯔꯤꯅꯤꯡ ꯇꯧꯕ ꯍꯧꯈꯤ꯫ ꯄꯨꯡ 24 ꯆꯨꯞꯅ ꯃꯊꯧ ꯇꯧꯕ ꯀꯟꯇ꯭ꯔꯣꯜ ꯔꯨꯝ ꯅꯝꯕꯔ ꯑꯃꯁꯨ ꯍꯥꯡꯗꯨꯅ ꯊꯝꯈꯤ꯫ ꯅꯨꯃꯤꯠ ꯑꯁꯤꯃꯛꯇꯗ ꯏꯇꯤꯍꯥꯁꯇ ꯇꯔꯨꯛꯁꯨꯕ ꯑꯣꯏꯅ ꯋꯥꯔꯜꯗ ꯍꯦꯜꯊ ꯑꯣꯔꯒꯅꯥꯏꯖꯦꯁꯟꯅ ꯒ꯭ꯂꯣꯕꯦꯜ ꯍꯦꯜꯊ ꯏꯃꯥꯔꯖꯦꯟꯁꯤ ꯂꯥꯎꯊꯣꯛꯈꯤ꯫ ꯃꯥꯔꯆ 10ꯗ ꯏꯟꯗꯣ ꯃ꯭ꯌꯥꯟꯃꯥꯔ ꯕꯣꯔꯗꯔꯗ ꯂꯩꯕ ꯃꯣꯔꯦ, ꯇꯨꯁꯣꯝ, ꯅꯝꯕꯤꯁꯥ ꯑꯃꯗꯤ ꯕꯦꯍꯥꯡꯗ ꯂꯩꯕ ꯕꯣꯔꯗꯔ ꯒꯦꯠꯁꯤꯡ ꯊꯤꯡꯖꯤꯟꯈꯤ꯫ ꯃꯥꯔꯆ 11ꯗ ꯋꯥꯔꯜꯗ ꯍꯦꯜꯊ ꯑꯣꯔꯒꯅꯥꯏꯖꯦꯁꯟꯅ ꯀꯣꯚꯤꯗ-19 ꯑꯁꯦ ꯃꯥꯂꯦꯝꯒꯤ ꯑꯣꯏꯕ ꯂꯥꯏꯆꯠ ꯑꯃꯅꯤ ꯍꯥꯏꯅ ꯂꯥꯎꯊꯣꯛꯈꯤ꯫ ꯑꯩꯍꯥꯛꯀꯤ ꯂꯩꯉꯥꯛꯅ isolation ward, quarantine centre, COVID care centre ꯑꯃꯗꯤ ꯗꯦꯗꯤꯀꯦꯇꯦꯗ ꯀꯣꯚꯤꯗ-19 ꯇ꯭ꯔꯤꯠꯃꯦꯟꯠ ꯕ꯭ꯂꯣꯛꯁꯤꯡ ꯂꯤꯡꯅꯕ ꯈꯣꯡꯊꯥꯡꯁꯤꯡ ꯂꯧꯈꯠꯈꯤ꯫ ꯑꯩꯈꯣꯏꯅ institutional quarantine centre, community quarantine centre, paid quarantine ꯁꯦꯟꯇꯔꯁꯤꯡ ꯑꯃꯗꯤ ꯍꯣꯝ ꯀ꯭ꯋꯥꯔꯦꯟꯇꯤꯟ ꯀꯌꯥ ꯂꯤꯡꯈꯠꯈꯤ꯫ ꯔꯤꯝꯁ ꯑꯃꯗꯤ ꯖꯦꯅꯤꯝꯁꯀꯤ VDRL ꯑꯁꯤ ꯇꯦꯁꯇꯤꯡꯒꯤꯗꯃꯛ ICMRꯅ ꯑꯌꯥꯕ ꯄꯤꯈꯤ꯫ ꯃꯥꯔꯆ 21ꯗꯒꯤ ꯏꯝꯐꯥꯜ ꯁꯍꯔꯗ ꯂꯩꯔꯤꯕ ꯏꯃꯥ ꯀꯩꯊꯦꯜꯁꯤꯡ ꯑꯃꯗꯤ ꯇꯦꯝꯄꯔꯔꯤ ꯃꯥꯔꯀꯦꯠꯁꯤꯡ ꯊꯤꯡꯖꯤꯟꯈꯤ꯫ ꯃꯥꯔꯆ 22ꯗ ꯏꯀꯥꯏ ꯈꯨꯝꯅꯖꯔꯤꯕ ꯄ꯭ꯔꯙꯥꯟ ꯃꯟꯇ꯭ꯔꯤꯅ ꯐꯣꯡꯗꯣꯛꯄꯒꯤ ꯃꯇꯨꯡ ꯏꯜꯂꯗꯨꯅ ꯂꯩꯕꯥꯛ ꯄꯨꯝꯕꯗ ꯄꯨꯡ 14ꯒꯤ ꯑꯣꯏꯕ ꯚꯂꯟꯇꯔꯤ ꯖꯅꯇꯥ ꯀꯥꯔꯐ꯭ꯌꯨ ꯊꯝꯈꯤ꯫ ꯅꯨꯃꯤꯠ ꯑꯗꯨꯃꯛꯇꯗ ꯑꯃꯗꯤ ꯃꯤꯀꯨꯞ ꯑꯗꯨꯗꯒꯤ ꯍꯧꯗꯨꯅ ꯀꯥꯔꯐ꯭ꯌꯨ ꯑꯗꯨ ꯃꯅꯤꯄꯨꯔꯒꯤ ꯗꯤꯁꯇ꯭ꯔꯤꯛ ꯈꯨꯗꯤꯡꯃꯛꯇ ꯆꯠꯊꯈꯤ꯫ ILP permit ꯄꯤꯕꯒꯤ ꯊꯕꯛ ꯂꯦꯞꯈꯤ꯫ ꯔꯥꯖ꯭ꯌ ꯑꯁꯤꯒꯤ ꯉꯝꯈꯩꯗ ꯂꯩꯕ ꯒꯦꯠꯁꯤꯡ ꯃꯥꯔꯆ 23ꯗꯒꯤ ꯍꯧꯅ ꯊꯤꯡꯖꯤꯟꯈꯤ꯫ ꯃꯅꯤꯄꯨꯔꯗ ꯑꯍꯥꯟꯕ ꯀꯣꯚꯤꯗ-19 ꯄꯣꯖꯤꯇꯤꯚ ꯀꯦꯁ ꯃꯥꯔꯆ 23ꯗ UKꯗꯒꯤ ꯍꯜꯂꯛꯄꯤ ꯆꯍꯤ 23ꯗ ꯁꯨꯔꯤꯕꯤ ꯅꯨꯄꯤ ꯑꯃꯗ ꯊꯦꯡꯅꯈꯤ꯫ ꯃꯍꯥꯛ ꯖꯦꯅꯤꯝꯁꯇ ꯃꯥꯏ ꯄꯥꯛꯅ ꯂꯥꯌꯦꯡꯂꯕ ꯃꯇꯨꯡꯗ ꯗꯤꯁꯆꯥꯔꯖ ꯇꯧꯈꯤ꯫ ꯃꯥꯔꯆ 24ꯗ ꯏꯀꯥꯏ ꯈꯨꯝꯅꯖꯔꯤꯕ ꯄ꯭ꯔꯙꯥꯟ ꯃꯟꯇ꯭ꯔꯤꯅ ꯂꯩꯕꯥꯛ ꯄꯨꯝꯕꯗ ꯅꯨꯃꯤꯠ 21ꯅꯤꯒꯤ ꯂꯣꯛꯗꯥꯎꯟ ꯂꯥꯎꯊꯣꯛꯈꯤ꯫ ꯀꯣꯚꯤꯗ-19 ꯂꯥꯟꯊꯦꯡꯅꯕꯒꯤ ꯇꯣꯉꯥꯟ ꯇꯣꯉꯥꯟꯕ ꯊꯕꯛꯁꯤꯡ ꯃꯄꯨꯡ ꯑꯣꯏꯅ ꯌꯦꯡꯁꯤꯟꯕ ꯑꯃꯗꯤ ꯅꯣꯡꯃꯒꯤ ꯍꯤꯡꯕꯗ ꯇꯉꯥꯏ ꯐꯗꯅ ꯆꯪꯕ ꯄꯣꯠꯂꯝꯁꯤꯡꯅꯆꯤꯡꯕ ꯃꯤꯌꯥꯝꯗ ꯁꯣꯏꯗꯅ ꯐꯪꯍꯟꯅꯕ ꯃꯤꯅꯤꯁꯇꯔꯁꯤꯡ ꯗꯤꯁꯇ꯭ꯔꯤꯛ ꯏꯟꯆꯥꯔꯖ ꯑꯣꯏꯅ ꯍꯥꯞꯈꯤ꯫ ꯀꯣꯚꯤꯗ-19ꯒꯤ ꯃꯇꯝ ꯃꯇꯝꯒꯤ ꯑꯣꯏꯅ ꯐꯤꯕꯝ ꯆꯥꯡ ꯅꯥꯏꯅ ꯌꯦꯡꯁꯤꯟꯕ ꯑꯃꯗꯤ ꯄꯣꯂꯤꯁꯤ ꯒꯥꯏꯗꯦꯟꯁ ꯄꯤꯅꯅꯕ ꯏꯀꯥꯏ ꯈꯨꯝꯅꯖꯔꯤꯕ ꯆꯤꯐ ꯃꯤꯅꯤꯁꯇꯔꯅ ꯂꯨꯆꯤꯡꯕ ꯀꯣꯚꯤꯗ-19ꯒꯤ ꯁ꯭ꯇꯦꯠ ꯀꯟꯁꯜꯇꯦꯇꯤꯚ ꯀꯃꯤꯇꯤ ꯁꯦꯝꯈꯤ꯫ ꯂꯥꯏꯆꯠ ꯑꯁꯤꯒꯤ ꯊꯕꯛ ꯊꯧꯔꯝꯁꯤꯡ ꯃꯄꯨꯡ ꯐꯥꯅ ꯌꯦꯡꯁꯤꯟꯅꯕ ꯑꯃꯗꯤ ꯁꯤꯜꯂꯤ ꯂꯥꯡꯂꯤꯕꯁꯤꯡꯒꯤ ꯇꯦꯡꯕꯥꯡꯅꯕ ꯆꯤꯐ ꯁꯦꯀ꯭ꯔꯦꯇꯔꯤ ꯃꯀꯣꯛ ꯑꯣꯏꯕ ꯀꯣꯚꯤꯗ-19 ꯇꯥꯁꯛ ꯐꯣꯔꯁꯁꯨ ꯁꯦꯝꯈꯤ꯫ ꯃꯦꯗꯤꯀꯦꯜ ꯁꯄ꯭ꯂꯥꯏꯁꯤꯡꯒꯤ ꯇꯉꯥꯏꯐꯗꯕꯁꯤꯡ ꯌꯦꯡꯁꯤꯟꯅꯕ ꯑꯃꯗꯤ ꯃꯊꯧ ꯇꯥꯕ ꯄꯣꯠꯂꯝꯁꯤꯡ ꯂꯩꯕꯒꯤ ꯊꯕꯛ ꯊꯧꯑꯣꯡꯁꯤꯡ ꯌꯦꯡꯁꯤꯟꯅꯕ ꯀꯣꯚꯤꯗ-19 ꯃꯦꯗꯤꯀꯦꯜ ꯃꯦꯇꯔꯤꯌꯦꯜ ꯃꯦꯅꯦꯖꯃꯦꯟꯠ ꯀꯃꯤꯇꯤ ꯁꯦꯝꯈꯤ꯫ ꯃꯦꯗꯤꯀꯦꯜ ꯁꯄ꯭ꯂꯥꯏ ꯇꯧꯅꯕꯒꯤ ꯂꯧꯔꯤꯕ ꯄꯣꯠꯂꯝꯁꯤꯡꯒꯤ ꯀ꯭ꯋꯥꯂꯤꯇꯤ ꯆꯦꯛ ꯇꯧꯅꯕ ꯑꯃꯗꯤ ꯇꯉꯥꯏꯐꯗꯕꯁꯤꯡ ꯃꯁꯛ ꯈꯪꯗꯣꯛꯇꯨꯅ ꯑꯌꯥꯕ ꯄꯤꯅꯕ ꯁ꯭ꯇꯦꯠ ꯇꯦꯛꯅꯤꯀꯦꯜ ꯀꯃꯤꯇꯤꯁꯨ ꯁꯦꯝꯈꯤ꯫ ꯃꯇꯝ ꯃꯇꯝꯒꯤ ꯑꯣꯏꯅ ꯃꯊꯧ ꯇꯥꯕ SOPꯁꯤꯡ, ꯒꯥꯏꯗꯂꯥꯏꯟ ꯑꯃꯗꯤ ꯄ꯭ꯔꯣꯇꯣꯀꯣꯜꯁꯤꯡꯁꯨ ꯏꯁꯨ ꯇꯧꯈꯤ꯫ ꯄ꯭ꯔꯣꯇꯣꯀꯣꯜꯒꯤ ꯃꯇꯨꯡ ꯏꯟꯅ ꯀꯟꯇꯦꯟꯃꯦꯟꯠ ꯖꯣꯟꯁꯤꯡꯁꯨ ꯂꯥꯎꯊꯣꯛꯈꯤ꯫ ꯔꯥꯖ꯭ꯌꯄꯥꯜꯅ ꯃꯈꯥ ꯇꯥꯔꯗꯨꯅ Chief Minister's COVID-19 Relief Fund ꯁꯦꯝꯈꯤ꯫ ꯐꯟ ꯑꯁꯤꯗ ꯂꯨꯄꯥ ꯀꯣꯇꯤ 24 ꯍꯦꯟꯅ ꯗꯣꯅꯦꯁꯟ ꯇꯧꯔꯛꯈꯤ꯫ ꯔꯥꯖ꯭ꯌ ꯁꯔꯀꯥꯔꯒꯤ ꯀꯔꯃꯆꯥꯔꯤꯁꯤꯡꯅ ꯃꯈꯣꯏ ꯃꯈꯣꯏꯒꯤ ꯅꯣꯡꯃꯒꯤ ꯇꯣꯂꯣꯞ ꯔꯤꯂꯤꯐ ꯐꯟꯗ ꯗꯣꯅꯦꯠ ꯇꯧꯈꯤ꯫ ꯁꯦꯜ ꯑꯣꯏꯅ ꯅꯠꯇ꯭ꯔꯒ ꯄꯣꯠꯂꯝ ꯑꯣꯏꯅ ꯔꯤꯂꯤꯐ ꯐꯟꯗ ꯗꯥꯟ ꯇꯧꯔꯛꯈꯤꯕ ꯃꯤꯑꯣꯏ ꯈꯨꯗꯤꯡꯃꯛꯄꯨ ꯑꯩꯍꯥꯛꯀꯤ ꯂꯩꯉꯥꯛ ꯑꯁꯤꯅ ꯇꯧꯕꯤꯃꯜ ꯈꯪꯕ ꯎꯠꯆꯔꯤ꯫ ꯈꯨꯗꯣꯡꯆꯥꯗꯕ ꯑꯁꯤ ꯃꯥꯌꯣꯛꯅꯔꯤꯉꯩ ꯃꯅꯨꯡ ꯑꯁꯤꯗ ꯃꯤꯌꯥꯝꯗ ꯇꯦꯡꯕꯥꯡ ꯄꯤꯅꯕ www.tengbang.in ꯀꯧꯕ ꯋꯦꯕꯁꯥꯏꯠ ꯑꯃꯁꯨ ꯍꯧꯗꯣꯛꯈꯤ꯫ ꯑꯦꯁꯦꯝꯕ꯭ꯂꯤ ꯀꯣꯟꯁꯇꯤꯇ꯭ꯌꯨꯑꯦꯟꯁꯤ ꯈꯨꯗꯤꯡꯃꯛꯀꯤ ꯑꯣꯏꯅ ꯀꯣꯚꯤꯗ-19ꯒ ꯃꯔꯤ ꯂꯩꯅꯕ ꯊꯕꯛ ꯊꯧꯔꯝꯁꯤꯡ ꯄꯥꯡꯊꯣꯛꯅꯕ MLA, LAD ꯁ꯭ꯀꯤꯝꯒꯤ ꯑꯣꯏꯅ ꯂꯨꯄꯥ ꯂꯥꯈ 20 ꯈꯥꯛꯇꯨꯅ ꯊꯝꯈꯤ꯫ ꯏꯟꯗꯣ ꯃ꯭ꯌꯥꯟꯃꯥꯔ ꯉꯝꯈꯩꯗ ꯂꯩꯕ ꯃꯤ ꯂꯥꯟꯊꯣꯛ ꯂꯥꯟꯁꯤꯟ ꯇꯧꯕ ꯌꯥꯕ ꯄꯨꯝꯅꯃꯛ ꯃꯄꯨꯡ ꯐꯥꯅ ꯊꯤꯡꯖꯤꯟꯈꯤ꯫ ꯃꯁꯤꯒꯤ ꯈꯣꯡꯊꯥꯡꯁꯤꯡ ꯑꯁꯤꯒ ꯂꯣꯏꯅꯅ ꯂꯥꯏꯆꯠ ꯑꯁꯤꯅ ꯊꯣꯛꯍꯟꯒꯗꯕ ꯃꯥꯡ ꯇꯥꯛꯄ ꯀꯌꯥ ꯑꯩꯍꯥꯛꯀꯤ ꯂꯩꯉꯥꯛ ꯑꯁꯤꯅ ꯊꯤꯡꯕ ꯉꯝꯈꯤ꯫ ꯖꯅꯋꯥꯔꯤ 25 ꯐꯥꯎꯕꯗ ꯃꯅꯤꯄꯨꯔꯗ ꯄꯨꯟꯅ ꯃꯤꯑꯣꯏ 28,997 ꯄꯣꯖꯤꯇꯤꯚ ꯑꯣꯏꯕ ꯊꯦꯡꯅꯈꯤ꯫ ꯃꯤꯑꯣꯏ 28,442ꯅ ꯐꯒꯠꯂꯛꯈꯤ ꯑꯃꯗꯤ ꯃꯤꯑꯣꯏ 369ꯅ ꯂꯥꯏꯅꯥ ꯑꯁꯤꯅ ꯂꯩꯈꯤꯗꯦ꯫ ꯐꯒꯠꯂꯛꯄꯒꯤ ꯆꯥꯡ ꯆꯥꯗ 98.04 ꯌꯧꯈ꯭ꯔꯦ ꯍꯥꯏꯅꯁꯨ ꯔꯥꯖ꯭ꯌꯄꯥꯜꯅ ꯐꯣꯡꯗꯣꯛꯈꯤ꯫ ꯁꯥꯟꯇꯤ ꯔꯛꯁꯥꯒꯤ ꯃꯇꯥꯡꯗ ꯔꯥꯖ꯭ꯌꯄꯥꯜꯅ ꯐꯣꯡꯗꯣꯛꯈꯤꯕꯗ, ꯑꯩꯍꯥꯛꯀꯤ ꯂꯩꯉꯥꯛ ꯑꯁꯤꯅ ꯁ꯭ꯇꯦꯠ ꯑꯁꯤꯒꯤ ꯉꯥꯛ ꯁꯦꯟꯕꯒꯤ ꯐꯤꯕꯝ ꯑꯁꯦ ꯃꯄꯨꯡ ꯑꯣꯏꯅ ꯐꯒꯠꯍꯟꯅꯕ ꯂꯦꯞꯇꯅ ꯍꯣꯠꯅꯔꯤ꯫ ꯁ꯭ꯇꯦꯠ ꯑꯁꯤꯗ ꯍꯟꯗꯛꯇ ꯃꯃꯤꯡ ꯂꯩꯔꯕ ꯃꯦꯗꯤꯌꯥ ꯑꯣꯔꯒꯅꯥꯏꯖꯦꯁꯟ ꯑꯃꯅ ꯑꯄꯤꯛꯄ ꯁ꯭ꯇꯦꯠꯁꯤꯡꯒꯤ ꯀꯥꯡꯂꯨꯞꯇ ꯑꯣꯚꯔꯑꯣꯜ ꯑꯃꯗꯤ ꯂꯣ ꯑꯦꯟ ꯑꯣꯔꯗꯔꯒꯤ ꯀꯦꯇꯥꯒꯣꯔꯤꯗ ꯈ꯭ꯋꯥꯏꯗꯒꯤ ꯐꯒꯠꯄ ꯁ꯭ꯇꯦꯠ ꯑꯃꯅꯤ ꯍꯥꯏꯅ ꯃꯅꯥꯁꯨ ꯄꯤꯔꯛꯈꯤ꯫ ꯑꯥꯏꯟ ꯑꯃꯗꯤ ꯁꯥꯟꯇꯤ ꯔꯛꯁꯥꯒꯤ ꯐꯤꯕꯝꯗ ꯐꯒꯠꯂꯛꯄ ꯑꯁꯤꯅ ꯁ꯭ꯇꯦꯠ ꯑꯁꯤꯗ ꯆꯥꯎꯈꯠ ꯊꯧꯔꯥꯡꯒꯤ ꯃꯥꯏꯀꯩꯗ ꯑꯍꯦꯟꯕ ꯃꯤꯠꯌꯦꯡ ꯆꯪꯕ ꯉꯝꯍꯜꯂꯦ꯫ ꯃꯔꯝ ꯑꯁꯤꯅ ꯃꯅꯤꯄꯨꯔ ꯑꯁꯦ ꯅꯤꯇꯤ ꯑꯥꯌꯣꯒꯅ ꯐꯣꯡꯕ ꯏꯟꯗꯤꯌꯥꯟ ꯏꯅꯣꯚꯦꯁꯟ ꯏꯟꯗꯦꯛꯁ 2020ꯗ ꯅꯣꯔꯊ ꯏꯁ꯭ꯠ ꯁ꯭ꯇꯦꯠꯁꯤꯡꯒꯤ ꯃꯅꯨꯡꯗ ꯑꯅꯧꯕ ꯆꯥꯎꯈꯠ ꯊꯧꯔꯥꯡ ꯄꯥꯏꯈꯠꯄꯗ ꯈ꯭ꯋꯥꯏꯗꯒꯤ ꯑꯊꯣꯏꯕ ꯁ꯭ꯇꯦꯠ ꯑꯃꯅꯤ ꯍꯥꯏꯅ ꯐꯣꯡꯂꯛꯈꯤ꯫ ꯃꯤꯅꯤꯁꯇ꯭ꯔꯤ ꯑꯣꯐ ꯍꯣꯝ ꯑꯦꯐꯤꯌꯔꯁꯅ ꯅꯣꯡꯄꯣꯛ ꯁꯦꯛꯃꯥꯏ ꯄꯨꯂꯤꯁ ꯁ꯭ꯇꯦꯁꯟꯕꯨ ꯕꯦꯁ꯭ꯠ ꯄꯨꯂꯤꯁ ꯁ꯭ꯇꯦꯁꯟ ꯍꯥꯏꯅ ꯃꯅꯥ ꯄꯤꯔꯛꯈꯤ꯫ ꯃꯥꯏꯀꯩ ꯂꯥꯟꯅ ꯆꯠꯂꯨꯔꯕ ꯅꯍꯥꯁꯤꯡꯕꯨ ꯃꯤꯌꯥꯝ ꯃꯔꯛꯇ ꯇꯤꯜꯍꯟꯅꯕꯒꯤꯗꯃꯛꯇ ꯇꯣꯉꯥꯟ ꯇꯣꯉꯥꯟꯕ ꯈꯣꯡꯊꯥꯡꯁꯤꯡ ꯄꯥꯏꯈꯠꯂꯦ꯫ ꯍꯧꯖꯤꯛꯃꯛꯀꯤ ꯑꯣꯏꯅ ꯏꯪ 2020ꯗ ꯁꯔꯦꯟꯗꯔ ꯇꯧꯔꯛꯈꯤꯕ 16 ꯌꯥꯎꯅ ꯁꯔꯦꯟꯗꯔ ꯇꯧꯈ꯭ꯔꯕ ꯏꯟꯁꯔꯖꯦꯟꯠ 68 ꯆꯣꯊꯦꯒꯤ ꯗꯤꯖꯤꯒꯅꯦꯇꯦꯗ ꯀꯦꯝꯞꯇ ꯂꯩꯔꯤ꯫ ꯄꯨꯂꯤꯁ ꯗꯤꯄꯥꯔꯠꯃꯦꯟꯠꯀꯤ ꯃꯈꯥꯗ ꯏꯟꯐ꯭ꯔꯥꯁ꯭ꯇ꯭ꯔꯛꯆꯔ ꯄꯥꯡꯒꯜ ꯀꯟꯈꯠꯅꯕ ꯇꯣꯉꯥꯟ ꯇꯣꯉꯥꯟꯕ ꯄ꯭ꯔꯣꯖꯦꯛꯠꯁꯤꯡ ꯄꯥꯏꯈꯠꯂꯦ꯫ MPTCꯅ ꯐꯃꯨꯡ 100 ꯂꯩꯕ ꯕꯦꯔꯦꯛ ꯑꯃ ꯑꯃꯗꯤ ꯄꯣꯔꯣꯝꯄꯥꯠꯇ ꯃꯣꯗꯔꯟ ꯄꯨꯂꯤꯁ ꯁ꯭ꯇꯦꯁꯟ ꯒ꯭ꯔꯦꯗ 3 ꯁꯥꯕ ꯂꯣꯏꯔꯦ꯫ ꯇꯦꯡꯅꯧꯄꯜ ꯑꯃꯗꯤ ꯀꯛꯆꯤꯡ ꯗꯤꯁꯇ꯭ꯔꯤꯛ ꯄꯨꯂꯤꯁꯀꯤ ꯐꯃꯨꯡ 40 ꯂꯩꯕ ꯕꯦꯔꯦꯛ ꯑꯃꯃꯝ ꯁꯥꯕꯒꯤ ꯊꯕꯛ ꯈꯨꯃꯥꯡ ꯌꯥꯡꯅ ꯆꯪꯁꯤꯜꯂꯤ꯫ ꯑꯅꯧꯕ ꯁ꯭ꯇꯦꯠ ꯄꯨꯂꯤꯁ ꯍꯦꯗꯀ꯭ꯋꯥꯔꯇꯔꯒꯤ ꯕꯤꯜꯗꯤꯡ ꯂꯨꯄꯥ ꯀꯣꯇꯤ 50 ꯆꯪꯅ ꯁꯥꯔꯒꯅꯤ ꯍꯥꯏꯅꯁꯨ ꯔꯥꯖ꯭ꯌꯄꯥꯜꯅ ꯐꯣꯡꯗꯣꯛꯈꯤ꯫ ꯔꯥꯖ꯭ꯌꯄꯥꯜꯅ ꯃꯈꯥ ꯇꯥꯗꯨꯅ ꯅꯤꯔꯚꯌꯥ ꯐꯟꯗꯒꯤ ꯃꯈꯥꯗ ꯏꯃꯥꯔꯖꯦꯟꯁꯤ ꯔꯦꯁꯄꯣꯟꯁ ꯁꯄꯣꯔꯠ ꯁꯤꯁꯇꯦꯝꯒꯤ ꯀꯟꯇ꯭ꯔꯣꯜ ꯔꯨꯝ ꯑꯃ ꯍꯥꯡꯗꯣꯛꯈ꯭ꯔꯦ꯫ ꯑꯩꯍꯥꯛꯀꯤ ꯂꯩꯉꯥꯛꯀꯤ ꯋꯥꯔ ꯑꯣꯟ ꯗ꯭ꯔꯒꯁ ꯈꯣꯡꯊꯥꯡꯒꯤ ꯃꯈꯥꯗ ꯆꯍꯤ ꯑꯁꯤꯒꯤ ꯃꯅꯨꯡꯗ ꯗ꯭ꯔꯒꯀ ꯃꯔꯤ ꯂꯩꯅꯕ ꯀꯦꯁ 258 ꯔꯦꯖꯤꯁꯇꯥꯔ ꯇꯧꯈ꯭ꯔꯦ ꯑꯃꯗꯤ ꯃꯤꯑꯣꯏ 357 ꯐꯥꯈꯤ꯫ ꯍꯦꯔꯣꯏꯟ ꯄꯥꯎꯗꯔ ꯑꯃꯗꯤ WY ꯇꯦꯕ꯭ꯂꯦꯠꯅꯆꯤꯡꯕ ꯃꯁꯤꯡ ꯌꯥꯝꯂꯕ ꯗ꯭ꯔꯒꯁꯤꯡ ꯐꯥꯈ꯭ꯔꯦ ꯑꯃꯗꯤ ꯑꯦꯀꯔ 2,800 ꯔꯣꯝꯗ ꯊꯥꯔꯝꯕ ꯄꯣꯄꯤ ꯄꯥꯝꯕꯤꯁꯤꯡ ꯌꯥꯟꯊꯠꯇꯨꯅ ꯃꯥꯡꯍꯟꯈ꯭ꯔꯦ꯫ ꯀꯝꯃꯨꯅꯤꯇꯤ ꯄꯣꯂꯤꯁꯤꯡ ꯄ꯭ꯔꯣꯒ꯭ꯔꯥꯝꯒꯤ ꯃꯈꯥꯗ ꯇꯣꯉꯥꯟ ꯇꯣꯉꯥꯟꯕ ꯇ꯭ꯔꯦꯅꯤꯡ ꯑꯃꯗꯤ ꯑꯦꯋꯥꯔꯅꯦꯁ ꯄ꯭ꯔꯣꯒ꯭ꯔꯥꯝꯁꯤꯡ ꯄꯥꯡꯊꯣꯛꯇꯨꯅ ꯃꯤꯆꯝ 4,500 ꯑꯃꯗꯤ ꯌꯨꯅꯤꯐꯣꯔꯝ ꯁꯦꯠꯄ ꯄꯥꯔꯁꯣꯅꯦꯜꯁꯤꯡꯗ ꯀꯥꯟꯅꯕ ꯐꯪꯍꯟꯈ꯭ꯔꯦ ꯍꯥꯏꯅꯁꯨ ꯔꯥꯖ꯭ꯌꯄꯥꯜꯅ ꯐꯣꯡꯗꯣꯛꯈꯤ꯫ ꯔꯥꯖ꯭ꯌꯄꯥꯜꯅ ꯃꯈꯥ ꯇꯥꯔꯗꯨꯅ ꯁꯦꯟ ꯊꯨꯝꯒꯤ ꯑꯣꯏꯅꯗꯤ ꯆꯠꯂꯤꯕ ꯆꯍꯤ ꯑꯁꯦ ꯃꯥꯂꯦꯝꯒꯤ ꯑꯣꯏꯕ ꯂꯥꯏꯆꯠꯅ ꯃꯔꯝ ꯑꯣꯏꯗꯨꯅ ꯌꯥꯝꯅꯃꯛ ꯁꯤꯡꯅꯕ ꯑꯃ ꯑꯣꯏꯔꯤ꯫ ꯑꯁꯤꯒꯨꯝꯕ ꯁꯤꯡꯅꯕꯁꯤꯡ ꯑꯁꯤ ꯂꯩꯖꯔꯕꯁꯨ ꯑꯩꯍꯥꯛꯀꯤ ꯂꯩꯉꯥꯛ ꯑꯁꯤꯅ ꯀꯦꯟꯗ꯭ꯔꯒꯤ ꯊꯥꯗꯔꯛꯄ ꯒ꯭ꯔꯥꯟꯠꯁꯤꯡ ꯁꯦꯟꯇ꯭ꯔꯦꯜꯂꯤ ꯁ꯭ꯄꯣꯟꯁꯔ ꯁ꯭ꯀꯤꯝꯁꯤꯡꯒꯤ ꯃꯈꯥꯗ ꯍꯦꯟꯒꯠꯍꯟꯕ ꯉꯝꯈꯤ꯫ ꯑꯁꯤꯒꯨꯝꯕ ꯒ꯭ꯔꯥꯟꯠꯁꯤꯡ ꯑꯁꯦ ꯏꯪ 2019ꯒꯤ ꯗꯤꯁꯦꯝꯕꯔ 31 ꯐꯥꯎꯕꯗ ꯂꯨꯄꯥ ꯀꯣꯇꯤ 2,300 ꯐꯪꯈꯤꯕꯗꯒꯤ ꯏꯪ ꯁꯣꯛ 2020ꯒꯤ ꯗꯤꯁꯦꯝꯕꯔ 31 ꯐꯥꯎꯕꯗ ꯂꯨꯄꯥ ꯀꯣꯇꯤ 2,900 ꯐꯥꯎꯕ ꯌꯧꯍꯟꯕ ꯉꯝꯈꯤ꯫ ꯃꯈꯥ ꯇꯥꯅ ꯆꯠꯂꯤꯕ ꯁꯦꯟꯐꯝꯁꯤꯡ ꯑꯁꯤ ꯍꯟꯊꯔꯕꯁꯨ ꯁ꯭ꯇꯦꯠ ꯑꯁꯦ 2020ꯒꯤ ꯗꯤꯁꯦꯝꯕꯔ 31 ꯐꯥꯎꯕꯗ ꯅꯨꯃꯤꯠ 12ꯅꯤ ꯈꯛꯇꯃꯛ ꯑꯣꯚꯔꯗ꯭ꯔꯥꯐ ꯇꯥꯈꯤ ꯍꯥꯏꯅꯁꯨ ꯔꯥꯖ꯭ꯌꯄꯥꯜꯅ ꯐꯣꯡꯗꯣꯛꯈꯤ꯫ ꯐꯨꯗ ꯁꯦꯀ꯭ꯌꯨꯔꯤꯇꯤꯒꯤ ꯃꯇꯥꯡꯗ ꯔꯥꯖ꯭ꯌꯄꯥꯜꯅ ꯐꯣꯡꯗꯣꯛꯂꯗꯨꯅ ꯅꯦꯁꯅꯦꯜ ꯐꯨꯗ ꯁꯦꯀ꯭ꯌꯨꯔꯤꯇꯤ ꯑꯦꯛꯠꯀꯤ ꯃꯈꯥꯗ ꯆꯥꯎꯔꯥꯛꯅ ꯕꯦꯅꯤꯐꯤꯁꯔꯤ 24,67,000 ꯀꯣꯟꯁꯤꯜꯂꯤ ꯑꯃꯗꯤ ꯄꯕ꯭ꯂꯤꯛ ꯄꯣꯔꯇꯦꯜꯗ ꯃꯄꯨꯡ ꯐꯥꯅ ꯗꯤꯖꯤꯇꯥꯏꯖ ꯇꯧꯔꯦ꯫ ꯏꯀꯥꯏ ꯈꯨꯝꯅꯖꯔꯤꯕ ꯃꯦꯝꯕꯔꯁꯤꯡꯅ ꯄ꯭ꯔꯙꯥꯟ ꯃꯟꯇ꯭ꯔꯤꯗ ꯎꯖꯂꯥ ꯌꯣꯖꯅꯥ ꯍꯧꯗꯣꯛꯈꯤꯕꯒꯤ ꯏꯃꯨꯡ 1,56,000ꯇ ꯀꯥꯟꯅꯕ ꯐꯪꯍꯟꯈ꯭ꯔꯦ꯫ ꯑꯩꯍꯥꯛꯀꯤ ꯂꯩꯉꯥꯛꯅ ꯁ꯭ꯀꯨꯜ ꯐꯒꯠꯍꯟꯁꯤ ꯃꯤꯁꯟ ꯍꯦꯛ ꯄꯥꯏꯈꯠꯂꯛꯄꯗꯒꯤ ꯐꯤꯖꯤꯀꯦꯜ ꯏꯟꯐ꯭ꯔꯥꯁ꯭ꯇ꯭ꯔꯛꯆꯔꯁꯤꯡ ꯐꯒꯠꯍꯟꯅꯕꯒꯤ ꯃꯊꯛꯇ ꯈꯟꯒꯠꯂꯕ ꯁ꯭ꯀꯨꯜꯁꯤꯡꯗ ꯃꯍꯩꯔꯣꯏ ꯃꯤꯡ ꯆꯟꯕꯒꯤ ꯆꯥꯡ ꯁꯤꯡꯊꯥꯅꯤꯡꯉꯥꯏ ꯑꯣꯏꯅ ꯍꯦꯟꯒꯠꯈ꯭ꯔꯦ꯫ ꯑꯉꯥꯡꯁꯤꯡ ꯂꯥꯏꯔꯤꯛ ꯄꯥꯕ ꯄꯨꯛꯅꯤꯡ ꯊꯧꯒꯠꯅꯕ ꯂꯝꯗꯝ ꯑꯁꯤꯒꯤ ꯅꯥꯠꯀꯤ ꯆꯠꯅꯕꯤ ꯑꯃꯗꯤ ꯍꯤꯔꯝꯁꯤꯡꯒ ꯃꯔꯤ ꯂꯩꯅꯅ ꯋꯥꯔꯤ 153 ꯀꯣꯃꯤꯛ ꯇꯦꯛꯁꯕꯨꯛꯁꯤꯡ ꯑꯣꯏꯅ ꯁꯦꯝꯒꯠꯂꯦ꯫ ꯁ꯭ꯇꯦꯠ ꯑꯁꯤꯗ ꯏꯍꯥꯟ ꯍꯥꯟꯕ ꯑꯣꯏꯅ ꯏ-ꯇꯦꯛꯁꯕꯨꯛꯁꯤꯡ ꯁꯦꯝꯂꯤꯕ ꯑꯁꯦ ꯕꯣꯁꯦꯝ ꯏ-ꯕꯨꯛ ꯃꯤ ꯊꯣꯟꯕ ꯃꯣꯕꯥꯏꯜ ꯑꯦꯄ꯭ꯂꯤꯀꯦꯁꯟ ꯐꯪꯍꯜꯂꯦ꯫ ꯑꯣꯜ ꯏꯟꯗꯤꯌꯥ ꯔꯦꯗꯤꯑꯣ ꯈꯨꯠꯁꯝꯅꯗꯨꯅ ꯀ꯭ꯂꯥꯁ 6ꯇꯒꯤ 12 ꯐꯥꯎꯕꯒꯤ ꯃꯍꯩꯔꯣꯏꯁꯤꯡꯗ ꯔꯦꯗꯤꯑꯣ ꯕ꯭ꯔꯣꯗꯀꯥꯁꯇꯤꯡꯒꯤ ꯈꯨꯠꯊꯥꯡꯗ ꯗꯤꯁꯇꯦꯟꯁ ꯂꯔꯅꯤꯡ ꯄꯤꯅꯅꯕ ꯏꯖꯨꯀꯦꯁꯟ ꯄ꯭ꯔꯣꯒ꯭ꯔꯥꯝꯗ ꯌꯨꯝꯐꯝ ꯑꯣꯏꯕ ꯗ꯭ꯔꯃꯥꯁꯤꯡ ꯁꯟꯗꯣꯛꯂꯤ꯫ ꯃꯦꯝꯕꯔꯁꯤꯡ ꯒꯣꯔꯃꯦꯟꯠ ꯁ꯭ꯀꯨꯜꯒꯤ ꯃꯍꯩꯔꯣꯏꯁꯤꯡ ꯄꯨꯛꯅꯤꯡ ꯊꯧꯒꯠꯅꯕ ꯕꯣꯁꯦꯝ ꯑꯃꯗꯤ ꯀꯣꯁꯦꯝꯅ ꯂꯧꯕ ꯀ꯭ꯂꯥꯁ 10 ꯑꯃꯗꯤ 12ꯀꯤ ꯄꯔꯤꯈꯥꯁꯤꯡꯗ ꯃꯀꯣꯛ ꯊꯣꯡꯂꯕꯁꯤꯡꯗ ꯁꯦꯜꯒꯤ ꯃꯅꯥ ꯄꯤꯔꯤ꯫ ꯅꯦꯁꯅꯦꯜ ꯏꯖꯨꯀꯦꯁꯟ ꯄꯣꯂꯤꯁꯤ 2020 ꯑꯁꯤ ꯄꯥꯏꯈꯠꯄꯗ ꯆꯪꯕ ꯍꯤꯔꯝꯁꯤꯡ ꯈꯪꯗꯣꯛꯅꯕ ꯑꯩꯍꯥꯛꯀꯤ ꯂꯩꯉꯥꯛ ꯑꯁꯤꯅ ꯇꯥꯁ꯭ꯛ ꯐꯣꯔꯁ ꯑꯃ ꯂꯤꯡꯈꯠꯂꯦ꯫ ꯔꯨꯁꯥ 2.0ꯒꯤ ꯃꯈꯥꯗ GP women ꯀꯣꯂꯦꯖꯗ ꯅꯨꯄꯤ ꯃꯆꯥꯁꯤꯡꯒꯤ ꯐꯃꯨꯡ 100 ꯂꯩꯕ ꯍꯣꯁꯇꯦꯜ ꯑꯃ ꯁꯥꯔꯒꯅꯤ꯫ ꯀꯣꯂꯦꯖ ꯃꯉꯥ ꯑꯃꯁꯨ ꯃꯣꯗꯔꯟ ꯗꯤꯒ꯭ꯔꯤ ꯀꯣꯂꯦꯖꯗ ꯑꯞꯒ꯭ꯔꯦꯗ ꯇꯧꯔꯦ꯫ ꯙꯅꯃꯟꯖꯨꯔꯤ ꯌꯨꯅꯤꯚꯔꯁꯤꯇꯤ ꯂꯤꯡꯈꯠꯄꯒ ꯂꯣꯏꯅꯅ ꯑꯅꯧꯕ ꯄꯣꯁ꯭ꯠ ꯒ꯭ꯔꯦꯖꯨꯑꯦꯠ ꯀꯣꯔꯁ 20 ꯍꯥꯡꯗꯣꯛꯂꯦ ꯍꯥꯏꯅꯁꯨ ꯔꯥꯖ꯭ꯌꯄꯥꯜꯅ ꯊꯝꯈꯤ꯫ ꯄꯥꯋꯔ ꯁꯦꯛꯇꯔꯗ ꯔꯥꯖ꯭ꯌꯄꯥꯜꯅ ꯐꯣꯡꯗꯣꯛꯈꯤꯕꯗ, ꯂꯩꯉꯥꯛꯅ ꯃꯤꯌꯥꯝꯗ ꯑꯐꯕ ꯑꯃꯗꯤ ꯊꯥꯖꯅꯤꯡꯉꯥꯏ ꯑꯣꯏꯕ ꯏꯂꯦꯛꯇ꯭ꯔꯤꯛ ꯁꯄ꯭ꯂꯥꯏ ꯑꯁꯤ ꯅꯨꯡꯇꯤꯒꯤ ꯑꯣꯏꯅ ꯄꯨꯡ 24 ꯄꯤꯅꯅꯕ ꯈꯣꯡꯐꯝ ꯆꯦꯠꯅ ꯂꯩꯔꯤ꯫ ꯁꯤꯜꯆꯔ ꯏꯝꯐꯥꯜꯒꯤ KV 400ꯒꯤ DC transmission line ꯑꯁꯤ ꯆꯥꯔꯖꯤꯡ ꯇꯧꯈꯤꯕꯒ ꯂꯣꯏꯅꯅ ꯁ꯭ꯇꯦꯠ ꯑꯁꯤꯗ ꯂꯥꯛꯀꯗꯧꯔꯤꯕ ꯆꯍꯤ 10ꯗꯒꯤ 15 ꯐꯥꯎꯕꯁꯤꯗ ꯗꯔꯀꯥꯔ ꯂꯩꯕ ꯄꯥꯋꯔ ꯑꯁꯤ ꯄꯤꯕ ꯉꯝꯅꯅꯕ ꯏꯟꯇꯔ ꯁ꯭ꯇꯦꯠ ꯇ꯭ꯔꯥꯟꯁꯃꯤꯁꯟꯒꯤ ꯍꯧꯖꯤꯛ ꯂꯩꯔꯤꯕ ꯇ꯭ꯔꯥꯟꯁꯃꯤꯁꯟ ꯀꯦꯄꯥꯁꯤꯇꯤ ꯑꯁꯤ ꯍꯦꯟꯒꯠꯂꯦ ꯍꯥꯏꯅꯁꯨ ꯔꯥꯖ꯭ꯌꯄꯥꯜꯅ ꯐꯣꯡꯗꯣꯛꯈꯤ꯫ ꯋꯥꯇꯔ ꯁꯄ꯭ꯂꯥꯏꯒꯤ ꯃꯇꯥꯡꯗ ꯔꯥꯖ꯭ꯌꯄꯥꯜꯅ ꯐꯣꯡꯗꯣꯛꯈꯤꯕꯗ, ꯏꯝꯐꯥꯜꯒꯤ ꯃꯐꯝꯁꯤꯡꯗ ꯋꯥꯇꯔ ꯁꯄ꯭ꯂꯥꯏ ꯁꯤꯁꯇꯦꯝ ꯐꯒꯠꯍꯟꯅꯕꯒꯤꯗꯃꯛ ꯖꯅꯔꯃꯟꯒꯤ ꯃꯈꯥꯗ ꯋꯥꯇꯔ ꯇ꯭ꯔꯤꯠꯃꯦꯟꯠ ꯄ꯭ꯂꯥꯟꯠ ꯃꯥꯄꯜ ꯑꯃꯨꯛ ꯅꯧꯅ ꯁꯦꯝꯒꯠꯅꯕ Integrated Water Supply Scheme for Imphal Planning Area Phase 1 ꯑꯁꯤ ꯂꯨꯄꯥ ꯀꯣꯇꯤ 89.75 ꯆꯪꯅ ꯄꯥꯏꯈꯠꯂꯤ꯫ ꯔꯥꯖ꯭ꯌꯄꯥꯜꯅ ꯃꯈꯥ ꯇꯥꯅ ꯍꯛꯁꯦꯜꯒꯤ ꯃꯔꯝꯗ ꯐꯣꯡꯗꯣꯛꯈꯤꯕꯗ, ꯆꯤꯐ ꯃꯤꯅꯤꯁꯇꯔꯒꯤ ꯍꯛꯁꯦꯜꯒꯤ ꯇꯦꯡꯕꯥꯡꯒꯤ ꯃꯈꯥꯗ ꯍꯧꯖꯤꯛ ꯐꯥꯎꯕꯒꯤ ꯑꯣꯏꯅ ꯏꯃꯨꯡ 1,04,000 ꯔꯣꯝ ꯃꯤꯡ ꯆꯜꯂꯦ꯫ ꯍꯧꯖꯤꯛ ꯐꯥꯎꯕꯗ ꯂꯨꯄꯥ ꯀꯣꯇꯤ 30ꯒꯤ ꯁꯦꯟꯐꯝ ꯑꯁꯤ ꯀ꯭ꯂꯦꯝ ꯇꯧꯔꯛꯄꯗꯒꯤ ꯄꯤꯈ꯭ꯔꯦ꯫ ꯑꯌꯨꯁꯃꯥꯟ ꯚꯥꯔꯠ ꯄ꯭ꯔꯥꯏꯝ ꯃꯤꯅꯤꯁꯇꯔꯒꯤ ꯖꯅ ꯑꯔꯣꯒ꯭ꯌ ꯌꯣꯖꯅꯥꯒꯤ ꯃꯈꯥꯗ ꯍꯧꯖꯤꯛ ꯐꯥꯎꯕꯗ ꯈꯨꯗꯣꯡꯆꯥꯕ ꯐꯪꯕ ꯕꯦꯅꯤꯐꯤꯁꯔꯤ 2,76,363 ꯃꯤꯡ ꯆꯜꯂꯛꯈ꯭ꯔꯦ ꯑꯃꯗꯤ ꯕꯦꯅꯤꯐꯤꯁꯔꯤ 27,000 ꯍꯦꯟꯕꯗ ꯂꯨꯄꯥ ꯀꯣꯇꯤ 35ꯒꯤ ꯈꯨꯗꯣꯡꯆꯥꯕ ꯐꯪꯍꯟꯈ꯭ꯔꯦ꯫ ꯏꯪ ꯁꯣꯛ 2021ꯗ ꯕꯦꯁꯤꯛ ꯂꯥꯏꯐ ꯁꯄꯣꯔꯠ ꯑꯦꯝꯕꯨꯂꯦꯟꯁ 14 ꯂꯩꯈ꯭ꯔꯦ꯫ ꯁꯦꯅꯥꯄꯇꯤꯒꯤ ꯗꯤꯁꯇ꯭ꯔꯤꯛ ꯍꯣꯁꯄꯤꯇꯥꯜꯗ ꯇ꯭ꯔꯣꯃꯥ ꯁꯦꯟꯇꯔ ꯑꯃꯗꯤ ꯕ꯭ꯂꯗ ꯕꯦꯡꯛ ꯁꯦꯝꯕ ꯂꯣꯏꯈ꯭ꯔꯦ꯫ ꯁꯦꯟꯇ꯭ꯔꯦꯜꯂꯤ ꯁ꯭ꯄꯣꯟꯁꯔ ꯁ꯭ꯀꯤꯝꯒꯤ ꯃꯈꯥꯗ ꯆꯨꯔꯆꯥꯟꯄꯨꯔꯗ ꯂꯨꯄꯥ ꯀꯣꯇꯤ 325 ꯆꯪꯅ ꯁꯥꯒꯗꯕ ꯑꯅꯧꯕ ꯃꯦꯗꯤꯀꯦꯜ ꯀꯣꯂꯦꯖ ꯑꯃ ꯂꯤꯡꯈꯠꯅꯕꯒꯤ ꯑꯌꯥꯕ ꯄꯤꯔꯛꯂꯦ ꯍꯥꯏꯅꯁꯨ ꯔꯥꯖ꯭ꯌꯄꯥꯜꯅ ꯁꯚꯥꯗ ꯊꯝꯈꯤ꯫ ꯀꯅꯦꯛꯇꯤꯕꯤꯇꯤꯒꯤ ꯃꯇꯥꯡꯗ ꯐꯣꯡꯗꯣꯛꯂꯗꯨꯅ ꯔꯥꯖ꯭ꯌꯄꯥꯜꯅ ꯐꯣꯡꯗꯣꯛꯈꯤꯕꯗ, ꯅꯦꯁꯅꯦꯜ ꯍꯥꯏꯋꯦ ꯑꯣꯏꯅ ꯂꯨꯄꯥ ꯀꯣꯇꯤ 1,063 ꯆꯪꯒꯗꯕ ꯑꯄꯨꯟꯕ ꯀꯤꯂꯣꯃꯤꯇꯔ 583 ꯁꯥꯡꯕ ꯂꯝꯕꯤ 13ꯒꯤ ꯊꯕꯛ ꯄꯥꯏꯈꯠꯄ ꯁꯦꯡꯁꯟ ꯇꯧꯔꯛꯈ꯭ꯔꯦ꯫ ꯂꯨꯄꯥ ꯀꯣꯇꯤ 1,260 ꯍꯦꯟꯕ ꯁꯦꯟꯐꯝ ꯆꯪꯒꯗꯕ ꯑꯆꯧꯕ ꯊꯕꯛ ꯃꯔꯤ ꯑꯃꯁꯨꯡ ꯂꯨꯄꯥ ꯀꯣꯇꯤ 287.00 ꯆꯪꯒꯗꯕ ꯁꯦꯝꯖꯤꯟ ꯁꯥꯖꯤꯟꯕꯒꯤ ꯊꯕꯛ ꯑꯍꯨꯝꯁꯨ ꯄꯥꯏꯈꯠꯂꯤ꯫ ꯂꯨꯄꯥ ꯀꯣꯇꯤ 2,200 ꯍꯦꯟꯕꯒꯤ ꯁꯦꯟꯐꯝ ꯆꯪꯒꯗꯕ ꯑꯆꯧꯕ ꯊꯕꯛ ꯇꯔꯨꯛ ꯄꯥꯏꯈꯠꯅꯕ ꯇꯦꯟꯗꯔꯒꯤ ꯄ꯭ꯔꯣꯁꯦꯁ ꯆꯠꯊꯔꯤ꯫ ꯁꯦꯟꯇ꯭ꯔꯦꯜ ꯔꯣꯗ ꯏꯟꯐ꯭ꯔꯥꯁ꯭ꯇ꯭ꯔꯛꯆꯔ ꯏꯟꯐ꯭ꯔꯥꯁ꯭ꯇ꯭ꯔꯛꯆꯔ ꯐꯟꯒꯤ ꯃꯈꯥꯗ ꯂꯨꯄꯥ ꯀꯣꯇꯤ 133 ꯍꯦꯟꯕꯒꯤ ꯁꯦꯟꯐꯝ ꯆꯪꯒꯗꯕ ꯑꯄꯨꯟꯕ ꯀꯤꯂꯣꯃꯤꯇꯔ 145 ꯁꯥꯡꯕ ꯂꯝꯕꯤ 13ꯒꯤ ꯊꯕꯛ ꯄꯥꯏꯈꯠꯅꯕ ꯑꯌꯥꯕ ꯄꯤꯔꯛꯂꯦ ꯍꯥꯏꯅꯁꯨ ꯔꯥꯖ꯭ꯌꯄꯥꯜꯅ ꯁꯚꯥꯗ ꯊꯝꯈꯤ꯫ ꯔꯥꯖ꯭ꯌꯄꯥꯜꯅ ꯇꯨꯔꯤꯖꯝꯒꯤ ꯃꯇꯥꯡꯗ ꯐꯣꯡꯗꯣꯛꯂꯗꯨꯅ ꯑꯩꯍꯥꯛꯀꯤ ꯂꯩꯉꯥꯛ ꯑꯁꯤꯅ ꯍꯣꯝ ꯁ꯭ꯇꯦ ꯒꯥꯏꯗꯂꯥꯏꯟꯁꯤꯡ ꯍꯧꯗꯣꯛꯈ꯭ꯔꯦ꯫ ꯏꯕꯨꯙꯧ ꯃꯥꯔꯖꯤꯡ ꯆꯤꯡꯗ ꯔꯣꯞꯋꯦ ꯁꯦꯝꯕꯒꯤ ꯄ꯭ꯔꯣꯖꯦꯛ ꯑꯁꯤ ꯂꯨꯄꯥ ꯀꯣꯇꯤ 51 ꯍꯦꯟꯕꯒꯤ ꯁꯦꯟꯐꯝ ꯆꯪꯒꯗꯕ ꯑꯁꯤ ꯁ꯭ꯄꯦꯁꯤꯌꯦꯜ ꯑꯦꯁꯤꯁꯇꯦꯟꯁꯁꯤꯡꯒꯤ ꯃꯈꯥꯗ ꯑꯌꯥꯕ ꯄꯤꯔꯛꯈ꯭ꯔꯦ ꯍꯥꯏꯅꯁꯨ ꯔꯥꯖ꯭ꯌꯄꯥꯜꯅ ꯁꯚꯥꯗ ꯐꯣꯡꯗꯣꯛꯈꯤ꯫ ꯏꯟꯐꯣꯔꯃꯦꯁꯟ ꯇꯦꯛꯅꯣꯂꯣꯖꯤꯒꯤ ꯃꯇꯥꯡꯗ ꯔꯥꯖ꯭ꯌꯄꯥꯜꯅ ꯐꯣꯡꯗꯣꯛꯈꯤꯕꯗ, ꯏꯀꯥꯏ ꯈꯨꯝꯅꯖꯔꯕ ꯃꯦꯝꯕꯔꯁꯤꯡ, ꯇꯦꯜꯂꯕ ꯊꯥ 3ꯒꯤ ꯃꯅꯨꯡꯗ ꯆꯤꯐ ꯃꯤꯅꯤꯁꯇꯔꯒꯤ ꯁꯦꯀ꯭ꯔꯦꯇꯔꯤꯌꯦꯠ, ꯀꯦꯕꯤꯅꯦꯠ ꯃꯤꯅꯤꯁꯇꯔꯒꯤ ꯑꯣꯐꯤꯁ ꯑꯃꯁꯨꯡ ꯗꯤꯁꯇ꯭ꯔꯤꯛ ꯑꯦꯗꯃꯤꯅꯤꯁꯇ꯭ꯔꯦꯁꯟ 16 ꯌꯥꯎꯅ ꯁ꯭ꯇꯦꯠ ꯒꯚꯔꯟꯃꯦꯟꯠꯀꯤ ꯗꯤꯄꯥꯔꯠꯃꯦꯟꯠꯁꯤꯡ ꯈꯨꯗꯤꯡꯃꯛꯇ ꯏ-ꯑꯣꯐꯤꯁ ꯄꯥꯏꯈꯠꯄ ꯍꯧꯈ꯭ꯔꯦ ꯍꯥꯏꯅꯁꯨ ꯁꯚꯥꯗ ꯐꯣꯡꯗꯣꯛꯈꯤ꯫ ꯁꯥꯟꯅ ꯈꯣꯠꯅꯕꯒꯤ ꯂꯝꯗ ꯔꯥꯖ꯭ꯌꯄꯥꯜꯅ ꯐꯣꯡꯗꯣꯛꯈꯤꯕꯗ, ꯁ꯭ꯇꯦꯠ ꯑꯁꯤꯗ ꯏꯟꯗꯤꯖꯤꯅꯁ ꯃꯥꯔꯁꯦꯜ ꯑꯥꯔꯠ ꯌꯣꯛꯈꯠꯅꯕꯒꯤꯗꯃꯛ Chief Minister Indigenous Martial Arts Thang Ta Huyel Lalong Meet ꯑꯃ ꯍꯧꯗꯣꯛꯈ꯭ꯔꯦ꯫ 41ꯁꯨꯕ ꯅꯦꯁꯅꯦꯜ ꯃꯥꯁꯇꯔ ꯑꯦꯊꯂꯦꯇꯤꯛ ꯆꯦꯝꯄꯤꯌꯟꯁꯤꯞꯁꯨ ꯄꯥꯡꯊꯣꯛꯈ꯭ꯔꯦ꯫ ꯃꯅꯤꯄꯨꯔꯅ ꯑꯍꯨꯝꯁꯨꯕ ꯈꯦꯂꯣ ꯏꯟꯗꯤꯌꯥ ꯌꯨꯊ ꯒꯦꯝ 2020 ꯏꯗꯤꯁꯟꯁꯨ ꯁꯔꯨꯛ ꯌꯥꯈꯤ꯫ ꯂꯨꯄꯥ ꯀꯣꯇꯤ 10 ꯆꯪꯕ ꯑꯥꯔꯇꯤꯐꯤꯁꯤꯌꯦꯜ ꯐꯨꯠꯕꯣꯜ ꯇꯔꯐ ꯑꯃ ꯂꯥꯡꯖꯤꯡ ꯑꯆꯧꯕꯗ ꯁꯪꯒꯥꯈ꯭ꯔꯦ꯫ ꯈꯨꯃꯟ ꯂꯝꯄꯥꯛ ꯁ꯭ꯄꯣꯔꯠꯁ ꯀꯝꯄ꯭ꯂꯦꯛꯁꯇ ꯂꯩꯕ ꯃꯦꯟ ꯁ꯭ꯇꯦꯗꯤꯌꯝ ꯑꯃꯗꯤ ꯍꯣꯀꯤ ꯁ꯭ꯇꯦꯗꯤꯌꯝ ꯐ꯭ꯂꯗ ꯂꯥꯏꯠ ꯄꯥꯟꯈ꯭ꯔꯦ꯫ ꯃꯌꯥꯡ ꯏꯝꯐꯥꯜ ꯃꯜꯇꯤꯄꯔꯄꯣꯁ ꯏꯟꯗꯣꯔ ꯍꯣꯜ, ꯍꯤꯌꯥꯡꯊꯥꯡ, ꯀꯪꯗꯤꯕꯨꯡ ꯑꯃꯗꯤ ꯍꯥꯎ ꯒ꯭ꯔꯥꯎꯟꯗ RCC gallery ꯌꯥꯎꯕ ꯐꯨꯠꯕꯣꯜ ꯐꯤꯜꯗ ꯁꯥꯕ ꯍꯧꯈ꯭ꯔꯦ꯫ ꯈꯨꯃꯟ ꯂꯝꯄꯥꯛ ꯁ꯭ꯄꯣꯔꯠꯁ ꯀꯝꯄ꯭ꯂꯦꯛꯁꯇ ꯑꯥꯔꯆꯔꯤ, ꯍꯣꯀꯤ ꯑꯃꯗꯤ ꯋꯦꯠ ꯂꯤꯐꯇꯤꯡꯒꯤ ꯂꯝꯁꯤꯡꯗ Khelo India State Centre of Excellence ꯍꯥꯡꯗꯣꯛꯈ꯭ꯔꯦ꯫ Chief ꯃꯤꯅꯤꯁꯇꯔꯒꯤ ꯑꯥꯔꯇꯤꯁꯁꯤꯡꯒꯤ ꯇꯦꯡꯕꯥꯡ ꯁ꯭ꯀꯤꯝ ꯑꯁꯤꯒꯤ ꯃꯈꯥꯗ ꯄꯦꯟꯁꯤꯟꯒꯤ ꯃꯑꯣꯡꯗ ꯏꯟꯇꯔꯅꯦꯁꯅꯦꯜ ꯑꯃꯗꯤ ꯅꯦꯁꯅꯦꯜ ꯐꯦꯁꯇꯤꯚꯦꯜꯁꯤꯡꯗ ꯁꯔꯨꯛ ꯌꯥꯕꯗ ꯃꯇꯦꯡ ꯄꯤꯕ, ꯇ꯭ꯔꯦꯅꯤꯡ ꯑꯃꯗꯤ ꯑꯅꯧꯕ ꯄ꯭ꯔꯗꯛꯁꯟ ꯄꯨꯊꯣꯛꯄꯗ ꯀꯜꯆꯔꯦꯜ ꯒ꯭ꯔꯨꯞꯁꯤꯡꯕꯨ ꯃꯇꯦꯡ ꯄꯤꯕ ꯑꯃꯁꯨꯡ ꯑꯅꯧꯕ ꯏꯟꯁꯇ꯭ꯔꯨꯃꯦꯟꯠꯁꯤꯡ ꯁꯦꯝꯒꯠꯄꯒꯤ ꯍꯤꯔꯝꯁꯤꯡ ꯑꯁꯤꯗ ꯃꯇꯦꯡ ꯄꯤꯒꯅꯤ꯫ ꯆꯠꯂꯤꯕ ꯁꯦꯝꯕꯥ ꯆꯍꯤ ꯑꯁꯤꯗ ꯁ꯭ꯀꯤꯝ ꯑꯁꯤ ꯄꯥꯏꯈꯠꯅꯕꯒꯤꯗꯃꯛꯇ ꯂꯨꯄꯥ ꯀꯣꯇꯤ 4 ꯈꯥꯛꯇꯨꯅ ꯊꯝꯂꯦ ꯍꯥꯏꯅꯁꯨ ꯔꯥꯖ꯭ꯌꯄꯥꯜꯅ ꯐꯣꯡꯗꯣꯛꯈꯤ꯫ ꯀꯪꯂꯥ ꯃꯅꯨꯡꯗ ꯃ꯭ꯌꯨꯖꯤꯌꯝ ꯑꯍꯨꯝ ꯁꯦꯝꯒꯠꯅꯕꯒꯤꯗꯃꯛꯇ ꯂꯨꯄꯥ ꯂꯥꯈ 483.90ꯒꯤ ꯁꯦꯟꯐꯝ ꯑꯁꯤ ꯚꯥꯔꯠ ꯁꯔꯀꯥꯔꯅ ꯃ꯭ꯌꯨꯖꯤꯌꯝ ꯒ꯭ꯔꯥꯟꯠ ꯁ꯭ꯀꯤꯝꯒꯤ ꯃꯈꯥꯗ ꯑꯦꯄ꯭ꯔꯨꯚ ꯇꯧꯔꯛꯂꯦ ꯍꯥꯏꯅꯁꯨ ꯔꯥꯖ꯭ꯌꯄꯥꯜꯅ ꯐꯣꯡꯗꯣꯛꯈꯤ꯫ ꯁ꯭ꯇꯦꯠ ꯑꯁꯤꯒꯤ ꯏꯇꯤꯍꯥꯁꯤꯛ ꯑꯃꯗꯤ ꯑꯔꯤꯕ ꯑꯥꯔꯀꯥꯏꯚ ꯑꯦꯁꯦꯠꯁꯤꯡ ꯑꯁꯤ ꯉꯥꯛ ꯁꯦꯟꯗꯨꯅ ꯊꯝꯅꯕꯒꯤꯗꯃꯛ ꯃ꯭ꯌꯨꯖꯤꯌꯝ ꯑꯃꯃꯝꯗ ꯂꯨꯄꯥ ꯂꯥꯈ 10.5 ꯑꯣꯏꯕ ꯇꯣꯉꯥꯟ ꯇꯣꯉꯥꯟꯕ ꯆꯤꯡꯒꯤ ꯗꯤꯁꯇ꯭ꯔꯤꯛꯁꯤꯡꯗ ꯂꯩꯕ ꯇ꯭ꯔꯥꯏꯕꯦꯜ ꯃ꯭ꯌꯨꯖꯤꯌꯝ 37 ꯁꯦꯝꯒꯠꯄ ꯍꯧꯔꯦ꯫ ꯁꯦꯅꯥꯄꯇꯤꯒꯤ ꯃꯥꯈꯦꯜꯗ ꯂꯩꯔꯤꯕ ꯏꯇꯤꯍꯥꯁꯤꯛ ꯑꯣꯏꯕ ꯃꯐꯝ ꯑꯁꯤ ꯁꯦꯝꯒꯠꯅꯕꯒꯤꯗꯃꯛ ꯂꯨꯄꯥ ꯀꯣꯇꯤ 1 ꯆꯪꯅ ꯄꯥꯏꯈꯠꯄ ꯍꯧꯔꯦ꯫ ꯏꯝꯐꯥꯜ ꯏꯁꯀꯤ ꯋꯥꯈꯥꯗ ꯃꯅꯤꯄꯨꯔ ꯌꯨꯅꯤꯚꯔꯁꯤꯇꯤ ꯑꯣꯐ ꯀꯜꯆꯔ ꯁꯥꯅꯕ ꯂꯝ ꯍꯦꯛꯇꯔ 38.081 ꯂꯧꯁꯤꯟꯕ ꯑꯁꯤ ꯏꯟ ꯄ꯭ꯔꯤꯟꯁꯤꯄꯥꯜ ꯑꯣꯏꯅ ꯌꯥꯅꯔꯦ꯫ ꯍꯥꯏꯅꯁꯨ ꯔꯥꯖ꯭ꯌꯄꯥꯜꯅ ꯁꯚꯥꯗ ꯐꯣꯡꯗꯣꯛꯈꯤ꯫ ꯑꯔꯣꯏꯕꯗ ꯔꯥꯖ꯭ꯌꯄꯥꯜꯅ ꯑꯩꯍꯥꯛꯀꯤ ꯂꯩꯉꯥꯛ ꯑꯁꯤꯅ ꯔꯥꯖ꯭ꯌ ꯑꯁꯤꯒꯤ ꯃꯤꯌꯥꯝꯒꯤ ꯅꯨꯡꯉꯥꯏ ꯌꯥꯏꯐꯅꯕ ꯑꯃꯗꯤ ꯄꯨꯝꯅꯃꯛꯀꯤ ꯆꯥꯎꯈꯠꯄ ꯄꯣꯔꯛꯅꯕꯒꯤꯗꯃꯛ ꯂꯦꯞꯄ ꯂꯩꯇꯅ ꯍꯣꯠꯅꯔꯤ꯫ ꯑꯩꯍꯥꯛꯅ ꯂꯩꯔꯤꯕ ꯃꯦꯝꯕꯔ ꯄꯨꯝꯅꯃꯛꯅ ꯊꯃꯣꯏ ꯇꯤꯡꯅ ꯃꯇꯦꯡ ꯄꯥꯡꯕ ꯑꯃꯗꯤ ꯑꯆꯦꯠꯄ ꯐꯤꯔꯦꯞ ꯂꯦꯞꯀꯅꯤ ꯍꯥꯏꯕꯒꯤ ꯑꯥꯁꯥ ꯇꯧꯖꯔꯤ ꯍꯥꯏꯅꯁꯨ ꯔꯥꯖ꯭ꯌꯄꯥꯜꯅ ꯁꯚꯥꯗ ꯊꯝꯈꯤ꯫ ꯇꯨꯡꯗ ꯔꯨꯂꯤꯡꯒꯤ ꯄꯤ ꯁꯔꯠꯆꯟꯗ꯭ꯔ ꯑꯃꯗꯤ ꯗꯥꯛꯇꯔ ꯑꯦꯁ ꯔꯟꯖꯟꯅ ꯔꯥꯖ꯭ꯌꯄꯥꯜꯒꯤ ꯋꯥꯔꯣꯜꯒꯤ ꯃꯣꯁꯟ ꯑꯣꯐ thanks ꯑꯗꯨ ꯄ꯭ꯔꯄꯣꯖꯔ ꯑꯃꯗꯤ ꯁꯦꯀꯦꯟꯗꯔ ꯑꯣꯏꯗꯨꯅ ꯁꯚꯥꯗ ꯃꯨꯚ ꯇꯧꯈꯤ꯫ ꯃꯁꯤꯒꯤ ꯃꯇꯨꯡꯗ ꯍꯥꯎꯁꯀꯤ ꯂꯨꯆꯤꯡꯕꯁꯨ ꯑꯣꯏꯔꯤꯕ ꯁ꯭ꯔꯤ ꯑꯦꯟ ꯕꯤꯔꯦꯟꯅ ꯕꯤꯖꯤꯅꯦꯁ ꯑꯦꯗꯚꯥꯏꯖꯔꯤ ꯀꯃꯤꯇꯤꯒꯤ 15ꯁꯨꯕ ꯔꯤꯄꯣꯔꯠ ꯁꯚꯥꯗ ꯊꯝꯈꯤ꯫ ꯃꯇꯨꯡꯗ ꯉꯁꯤꯒꯤ ꯃꯈꯥ ꯇꯥꯕ ꯕꯤꯖꯤꯅꯦꯁ ꯂꯩꯇꯕꯗꯒꯤ ꯁ꯭ꯄꯤꯀꯔ ꯌꯨꯝꯅꯥꯝ ꯈꯦꯝꯆꯥꯟꯅ ꯁꯚꯥꯒꯤ ꯃꯤꯐꯝ ꯍꯌꯦꯡ ꯑꯌꯨꯛꯀꯤ ꯄꯨꯡ 11 ꯇꯥꯕ ꯐꯥꯎꯕ ꯌꯩꯊꯣꯛꯂꯦ ꯍꯥꯏꯅ ꯂꯥꯎꯊꯣꯔꯛꯄꯗꯒꯤ ꯄꯨꯝꯅꯃꯛ ꯁꯚꯥꯗꯒꯤ ꯀꯥꯏꯅꯗꯨꯅ ꯉꯁꯤꯒꯤ ꯃꯤꯐꯝ ꯂꯣꯏꯁꯤꯟꯈꯤ꯫